ꯂꯝꯕꯤ ꯃꯇꯦꯛ ꯑꯃ ꯆꯠꯊꯣꯛꯂꯨꯔꯒ ꯅꯤꯡꯇꯝꯕꯒ ꯆꯔꯩꯒ ꯆꯪꯂꯛꯏ. ꯑꯅꯤꯗꯨ ꯆꯪꯂꯛꯄꯗ ꯃꯄꯥ ꯈꯣꯝꯕꯅ "ꯏꯆꯥ ꯑꯅꯤꯗꯤ ꯀꯗꯥꯏ ꯌꯧꯔꯨꯔꯕ?" "ꯃꯇꯦꯛ ꯈꯔ ꯈꯛꯇꯅꯤꯗ ꯕꯥꯕꯨ, ꯂꯥꯞꯅꯒ ꯆꯠꯄ ꯌꯥꯕ ꯅꯠꯇꯦ. ꯑꯃꯨꯛ ꯆꯦꯟꯈ꯭ꯔꯗꯤ ꯑꯩ ꯇꯥꯟꯅꯕ ꯉꯝꯃꯣꯏꯕ." ꯅꯤꯡꯇꯝꯕ ꯃꯃꯤꯠꯇꯨ ꯄꯩꯔꯞꯅ ꯆꯔꯩꯗ ꯌꯦꯡꯉꯤ. "ꯆꯨꯝꯕꯨ ꯆꯨꯝꯗ꯭ꯔꯣ?" ꯈꯣꯝꯕ ꯅꯣꯛꯂꯒ "ꯆꯦꯟꯊꯣꯛꯈꯤꯗꯅꯕ ꯊꯧꯔꯤ ꯑꯃ ꯍꯦꯛ ꯄꯨꯜꯂꯨ ꯏꯆꯥꯁꯤꯗꯤ." "ꯌꯥꯔꯤ ꯀꯩꯗꯧꯔꯒꯦ ꯄꯥꯕꯨꯡꯁꯣ, ꯑꯉꯥꯡꯒ ꯆꯠꯄ ꯃꯥꯟꯅꯕ ꯑꯣꯏꯅ ꯇꯧꯏ." "ꯑꯩꯁꯤꯕꯨ ꯄꯨꯔꯥ ꯉꯥꯎ ꯐꯩꯁꯤ ꯃꯉꯥꯏ." "ꯃꯥꯟꯅꯗ꯭ꯔꯗꯤ ꯀꯔꯤꯅꯣꯅꯦ, ꯅꯪꯕꯨꯗꯤ ꯑꯉꯥꯡꯁꯤꯅ ꯍꯦꯟꯅ ꯋꯥꯈꯜ ꯇꯥꯏꯅꯦ ꯏꯕꯨꯡꯉꯣ." "ꯑꯗꯨ ꯕꯥꯕꯣ, ꯏꯅꯦꯗꯣ ꯉꯁꯤꯁꯨ ꯂꯥꯛꯑꯔꯣꯏ ꯍꯥꯏꯔꯤꯖꯥꯠꯂꯣ?" "ꯃꯃꯧ ꯅꯨꯄꯤꯗꯣ ꯑꯉꯥꯡ ꯑꯅꯧꯕ ꯆꯦꯟꯕꯒꯤ ꯃꯥꯁꯨ ꯈꯔ ꯆꯤꯜꯂ ꯃꯥꯜꯂꯤ. ꯃꯧꯗꯨꯁꯨ ꯅꯥꯏ ꯍꯥꯏꯕ꯭ꯔꯥ ꯀꯔꯤꯅꯣ. ꯃꯥꯅ ꯂꯥꯛꯅꯤꯡꯉꯀꯥꯟꯗ ꯍꯦꯛ ꯂꯥꯛꯆꯔꯁꯅꯨ." "ꯍꯣꯏ ꯕꯥꯕꯣ." ꯁꯦ ꯍꯥꯏꯔꯝꯂꯒ ꯆꯔꯩꯗꯤ ꯏꯃꯨꯡꯗ ꯑꯗꯨꯃꯛ ꯆꯪꯈ꯭ꯔꯦ. ꯈꯣꯝꯕꯅ ꯃꯆꯥꯅꯨꯄꯥꯗ ꯍꯥꯏ. "ꯍꯥꯏꯁꯨ ꯍꯥꯏꯕꯅꯤ ꯏꯆꯥ, ꯅꯪ ꯍꯟꯗꯛꯇꯒꯤꯗꯤ ꯉꯥꯡꯕ ꯁꯛꯄ ꯈꯔ ꯏꯜꯂꯨꯀꯣ." "ꯑꯩ ꯏꯜꯂꯤꯁꯤꯗꯤ ꯄꯥꯕꯨꯡ." "ꯏꯟꯗꯦ ꯍꯥꯏꯕ ꯅꯠꯇꯦꯅꯦ. ꯑꯩꯈꯣꯏꯒꯤ ꯃꯤꯠꯅ ꯍꯦꯛ ꯎꯗꯕꯗ ꯅꯪꯅ ꯊꯣꯛꯄ ꯑꯃ ꯍꯦꯛꯇ ꯇꯧꯏꯅꯦ." "ꯑꯁ ꯄꯥꯕꯨꯡ, ꯑꯩꯕꯨ ꯍꯧꯖꯤꯛ ꯀꯩꯗꯧꯒꯦ? ꯍꯧꯈ꯭ꯔꯕ ꯋꯥꯗꯨꯕꯨ ꯁꯨꯝ ꯅꯤꯡꯁꯤꯡ ꯂꯩꯔꯦ. ꯌꯦꯡꯉꯨ, ꯏꯄꯥꯒꯤꯗꯤ ꯅꯊꯟꯇꯅꯤ. ꯏꯄꯥꯒꯤ ꯂꯟ ꯊꯨꯝ ꯃꯌꯥꯝ ꯅꯪꯒꯤ ꯉꯥꯛꯇꯅꯤ. ꯑꯗꯨꯕꯨ ꯅꯪ ꯅꯁꯥꯗꯤ ꯀꯔꯤ ꯑꯣꯏꯔꯦ? ꯊꯕꯛ ꯑꯃꯇꯪ ꯇꯧꯍꯧꯅꯕ ꯍꯣꯠꯅꯕꯗ ꯅꯪꯅ ꯑꯔꯦꯝꯕ ꯑꯣꯏꯍꯟꯈ꯭ರೆ. ꯅꯪꯅꯗꯤ ꯍꯧꯈ꯭ꯔꯕ ꯋꯥꯔꯤꯅꯤ ꯍꯥꯏꯔꯤꯕ. ꯌꯦꯡꯉꯨ, ꯍꯧꯈ꯭ꯔꯕ ꯋꯥꯔꯤꯗꯨꯅ ꯅꯪꯒꯤ ꯀꯦꯔꯤꯌꯔ ꯃꯥꯡꯂꯕ ꯅꯠꯇ꯭ꯔꯥ? ꯍꯧꯈ꯭ꯔꯕ ꯋꯥꯔꯤ ꯍꯥꯏꯕꯁꯦ ꯍꯧꯈꯤꯗ꯭ꯔꯤꯉꯩꯗ ꯅꯤꯡꯊꯤꯅ ꯋꯥꯈꯜ ꯈꯟꯊꯔꯒ ꯐꯖꯟꯍꯧꯒꯗꯧꯕꯅꯤꯅꯦ." "ꯄꯥꯕꯨꯡ, ꯑꯩ ꯌꯥꯝ ꯁꯣꯏꯈ꯭ꯔꯦ ꯃꯃꯥꯡꯗ. ꯍꯧꯖꯤꯛꯇꯤ ꯑꯩ ꯑꯃꯨꯛ ꯍꯟꯅ ꯉꯥꯎꯁꯤꯟꯅꯔꯔꯣꯏ. ꯄꯥꯕꯨꯡꯅ ꯌꯥꯗꯕ ꯊꯕꯛ ꯑꯃ ꯑꯩ ꯑꯃꯨꯛ ꯍꯟꯅ ꯇꯧꯔꯔꯣꯏ." "ꯑꯗꯨꯅꯤꯗꯅ ꯅꯨꯄꯥ ꯍꯥꯏꯕꯗꯨꯗꯤ. ꯈꯣꯡꯊꯥꯡ ꯑꯃ ꯂꯥꯟꯅ ꯊꯥꯡꯖꯤꯜꯂꯨꯔꯦ. ꯅꯁꯥꯅ ꯂꯥꯜꯂꯦ ꯍꯥꯏꯗꯨꯅ ꯆꯨꯝꯊꯣꯛꯄ ꯉꯝꯂꯤꯕꯗꯣ ꯏꯄꯥꯅ ꯊꯥꯒꯠꯂꯤ. ꯁꯤꯗꯒꯤꯗꯤ ꯏꯄꯥꯒꯤ ꯊꯕꯛꯇ ꯑꯣꯏꯅ ꯃꯇꯦꯡ ꯄꯥꯡꯅꯕ ꯇꯧꯔꯣꯀꯣ ꯊꯣꯏꯕ." "ꯍꯣꯏ ꯄꯥꯕꯨꯡ, ꯍꯧꯖꯤꯛꯇꯤ ꯄꯥꯕꯨꯡꯅ ꯍꯥꯏꯕ ꯈꯨꯗꯤꯡꯃꯛ ꯑꯩ ꯂꯣꯏꯅ ꯏꯜꯂꯗꯧꯅꯤ. ꯑꯗꯨꯒ ꯌꯦꯡꯉꯣꯏ, ꯂꯩꯔꯤꯕ ꯅꯆꯜꯂꯁꯦ ꯃꯔꯥꯏꯕꯛ ꯊꯤꯔꯕꯅꯤ. ꯃꯥꯕꯨ ꯇꯥꯊꯤꯅ ꯇꯧꯒꯅꯨ. ꯅꯨꯡꯁꯤꯗ꯭ꯔꯥ? ꯀꯔꯤꯁꯨ ꯊꯣꯛꯅꯗꯕ ꯑꯩꯈꯣꯏꯕꯨ ꯃꯄꯥꯃꯛꯅꯤ ꯃꯕꯨꯡꯃꯛꯅꯤ ꯈꯟꯖꯗꯨꯅ ꯅꯪꯕꯨ ꯁꯣꯏꯈꯤꯅꯤ ꯍꯥꯏꯗꯨꯅ ꯁꯦꯟꯅꯖꯔꯤꯕꯁꯦ. ꯅꯆꯟ ꯑꯁꯤꯕꯨ ꯂꯨꯅ ꯇꯧꯒꯗꯕꯅꯤꯀꯣ ꯏꯆꯥ." "ꯍꯣꯏ ꯄꯥꯕꯨꯡ." ꯃꯊꯪꯒꯤ ꯅꯨꯃꯤꯠꯇ ꯆꯔꯩꯅ ꯀꯤꯆꯟꯗ ꯊꯕꯛ ꯏꯪꯈꯥꯡ ꯂꯣꯏꯁꯤꯜꯂꯤꯉꯩ ꯊꯔꯣꯁꯨ ꯂꯥꯛꯏ. ꯍꯦꯛ ꯌꯧꯔꯛꯄꯒ ꯀꯤꯆꯟꯗ ꯍꯥꯟꯅ ꯂꯥꯛꯏ. ꯊꯔꯣ ꯆꯪꯂꯛꯄꯗꯨꯗ ꯆꯔꯩꯅ ꯍꯔꯥꯎ ꯍꯔꯥꯎ "ꯏꯅꯦ, ꯏꯅꯝꯃ ꯃꯁꯥ ꯉꯝꯗꯦ ꯍꯥꯏꯗꯥꯏꯅꯦ? ꯀꯃꯥꯏꯅ ꯇꯧꯔꯒꯦ? ꯈꯔ ꯐꯍꯧꯔꯕꯣ?" "ꯈꯔ ꯐꯔꯦ. ꯈꯪꯗꯦ ꯏꯕꯦꯝꯃ, ꯃꯧꯅꯒ ꯃꯁꯥ ꯁꯣꯟꯕꯒ ꯑꯉꯥꯡ ꯑꯅꯧꯕꯒ ꯆꯦꯜꯂꯦꯗꯣ ꯏꯅꯦꯗꯤ ꯎꯀꯥꯏ ꯇꯛꯂꯦ ꯑꯗꯨꯅꯤ." "ꯍꯧꯖꯤꯛꯇꯤ ꯀꯃꯥꯏꯅ ꯇꯧꯍꯧꯔꯒꯦ?" "ꯉꯁꯤꯒꯤꯗꯤ ꯏꯆꯥꯅꯨꯄꯥ ꯊꯕꯛ ꯆꯠꯊꯣꯛꯇꯤꯌꯦ. ꯁꯣꯝꯗꯁꯨ ꯀꯔꯝ ꯇꯧꯔꯕꯅꯣ ꯍꯥꯏꯗꯅꯅꯦ ꯉꯥꯏꯍꯥꯛ ꯌꯧꯔꯨꯔꯒꯦ ꯍꯥꯏꯗꯅ ꯂꯥꯛꯏ. ꯆꯥꯛꯀ ꯏꯆꯥꯅꯨꯄꯥꯗ ꯊꯣꯡꯉꯨ ꯍꯥꯏꯔꯝꯕꯅꯤ. ꯅꯪꯒꯤꯗꯨꯕꯨ ꯆꯥꯛ ꯊꯥꯡꯒꯠꯂꯕ꯭ꯔꯣ?" "ꯊꯥꯡꯒꯠꯂꯒꯦ ꯇꯧꯕꯅꯤ ꯏꯅꯦ. ꯃꯨꯀꯥ ꯉꯥ ꯑꯌꯥꯏꯕ ꯈꯔ ꯊꯥꯛꯑꯒ ꯆꯝꯊꯣꯡ ꯊꯣꯡꯉꯁꯤꯔꯅ ꯈꯜꯂꯝꯃꯤꯅꯤ. ꯗꯗꯥꯗꯣ ꯈꯖꯤꯡ ꯑꯀꯪꯕ ꯊꯥꯛꯄ ꯀꯥꯡꯍꯧ ꯆꯥꯅꯤꯡꯉꯦꯌꯦ. ꯆꯝꯊꯣꯡ ꯑꯃꯒ ꯀꯥꯡꯍꯧꯒ ꯇꯧꯒꯦꯅ ꯇꯧꯔꯝꯃꯤꯅꯤ." "ꯉꯥ ꯃꯆꯥꯗ ꯃꯥꯅ ꯄꯥꯝꯃꯤꯁꯦ ꯈꯖꯤꯡ ꯃꯉꯥꯏꯔꯦ. ꯑꯇꯩ ꯉꯥ ꯃꯆꯥꯒꯗꯤ ꯆꯥꯕꯤꯗꯕꯅꯤ. ꯀꯗꯥꯏ ꯏꯟꯁꯥꯡꯗꯣ ꯏꯅꯦ ꯁꯦꯝꯕꯤꯔꯒꯦ. ꯅꯪ ꯆꯥꯛꯇꯨ ꯑꯗꯨꯝ ꯊꯥꯡꯒꯠꯂꯨ." ꯆꯔꯩ ꯆꯥꯛꯇꯨ ꯐꯠ ꯊꯥꯡꯒꯠꯂꯤ. ꯑꯗꯨꯒ ꯊꯣꯡꯒꯗꯧꯔꯤꯕ ꯏꯟꯁꯥꯡꯗꯣ ꯊꯔꯣꯒꯤ ꯃꯃꯥꯡꯗ ꯊꯝꯂꯒ ꯄꯨꯟꯅ ꯁꯦꯝꯃꯤꯟꯅꯩ. "ꯏꯅꯦ, ꯍꯥꯟꯅ ꯑꯩ ꯂꯩꯇ꯭ꯔꯤꯉꯩꯗꯁꯨ ꯏꯅꯦꯁꯦ ꯑꯌꯨꯛꯇꯒꯤ ꯂꯥꯛꯑꯒ ꯅꯨꯃꯤꯠ ꯇꯥꯔꯝꯗꯥꯏꯗ ꯌꯨꯝꯗ ꯑꯗꯨꯝ ꯍꯟꯕ꯭ꯔꯣ?" "ꯍꯜꯂꯦ. ꯌꯨꯝꯁꯨ ꯄꯪꯂꯥꯞ ꯂꯥꯞꯄ ꯅꯠꯇꯕꯅꯤꯅ." "ꯑꯗꯨ ꯏꯅꯦ, ꯑꯩ ꯀꯩꯅꯣꯝꯇ ꯍꯪꯒꯦꯅꯦ." "ꯍꯪꯉꯨ, ꯀꯩꯗꯧꯒꯦꯅꯦ?" "ꯄꯥꯕꯨꯡꯒꯤ ꯅꯨꯄꯤꯗꯣ ꯂꯩꯈꯤꯗꯕ ꯀꯌꯥꯝ ꯀꯨꯏꯔꯒꯦ?" "ꯀꯨꯏꯔꯦꯗ. ꯊꯣꯏꯕꯁꯤ ꯃꯃꯥ ꯃꯁꯛꯄꯨ ꯈꯪꯍꯧꯔꯝꯃꯣꯏ." "ꯑꯣ, ꯑꯩꯒꯨꯝꯕꯅꯤꯅꯦ ꯑꯗꯨꯗꯤ. ꯑꯗꯣ ꯏꯅꯦꯗꯤ ꯍꯥꯟꯅ ꯗꯗꯥꯒꯤ ꯃꯥ ꯂꯩꯔꯤꯉꯩꯗ ꯁꯤꯗ ꯁꯨꯝ ꯂꯥꯛꯄ꯭ꯔꯣ?" "ꯀꯗꯥꯏꯗꯒꯤ ꯂꯥꯛꯎꯗꯒꯦꯅꯦ ꯃꯇꯝꯗꯨꯗꯗꯤ. ꯑꯩꯁꯨ ꯏꯆꯥ ꯄꯤꯛꯄꯒ ꯆꯦꯜꯂꯤ ꯄꯣꯠꯅꯤ. ꯅꯤꯡꯇꯝꯕꯁꯨ ꯄꯤꯛꯂꯤ, ꯌꯥꯝ ꯄꯤꯛꯂꯤꯗ. ꯃꯃꯥꯒꯤ ꯂꯥꯟꯅ ꯊꯧꯔꯝ ꯅꯨꯃꯤꯠꯇꯨꯗ ꯑꯉꯥꯡꯗꯨꯅ ꯀꯟꯅ ꯅꯤꯡꯉꯥꯏ ꯇꯧꯁꯤꯜꯂꯛꯄ. ꯃꯄꯥꯅ ꯅꯤꯡꯇꯝꯕꯕꯨ ꯄꯝꯗꯨꯅ ꯀꯞꯄꯗꯣ ꯃꯤꯠꯁꯤꯗ ꯁꯪꯁꯪꯅ ꯍꯦꯛ ꯎꯏ. ꯇꯨꯕꯨ ꯆꯨꯝꯃꯤ ꯑꯗꯨꯅꯤ. ꯑꯩ ꯐꯥꯎꯕ ꯀꯞꯄꯗ ꯅꯥꯔꯕꯅꯤꯅꯦ. ꯅꯤꯡꯇꯝꯕꯗꯒꯤ ꯈꯔ ꯍꯜꯂꯦ ꯑꯩꯒꯤ ꯏꯆꯥꯗꯨꯅ. ꯌꯨꯝꯗ ꯍꯜꯂꯒ ꯑꯩꯅ ꯏꯆꯥꯗꯨ ꯀꯣꯜꯂꯒ ꯀꯞꯄꯁꯤꯗꯤ. ꯀꯔꯤꯒꯨꯝꯕ ꯑꯩꯁꯨ ꯂꯥꯏꯕꯛ ꯍꯦꯛ ꯊꯤꯈ꯭ꯔꯒꯗꯤ ꯏꯆꯥꯁꯤ ꯎꯕ ꯐꯪꯉꯔꯣꯏ ꯍꯥꯏꯗꯅ." "ꯑꯗꯣ ꯏꯃꯥꯗꯨꯗꯤ ꯀꯩꯗꯧꯕꯗ ꯂꯩꯇ꯭ꯔꯤꯅꯣ ꯏꯅꯦ?" "ꯃꯥꯒꯤ ꯇꯝꯂꯛꯄ ꯍꯥꯏꯗꯨꯅꯤꯗ ꯏꯕꯦꯝꯃ. ꯃꯁꯥꯒꯗꯤ ꯀꯜꯂꯤ ꯄꯣꯠꯅꯤ.
ꯍꯧꯗꯣꯛꯄ ꯇꯥꯗꯦꯅ ꯌꯦꯡꯂꯨꯕꯗꯅꯦ ꯁꯤꯔꯒ ꯂꯩꯔꯝꯃꯦ ꯑꯩꯅꯦ꯫ ꯑꯦ, ꯃꯄꯥꯝꯂꯣꯝꯒꯤ ꯃꯤꯅꯗꯤ ꯄꯥꯕꯨꯡꯗ ꯂꯥꯟꯅ ꯈꯟꯗ꯭ꯔꯣꯗꯨꯗꯤ ꯃꯔꯥꯜꯒ ꯁꯤꯕꯤꯗ꯭ꯔꯣ? ꯃꯇꯝꯗꯨꯗ ꯃꯄꯥꯝꯂꯣꯝꯒꯤ ꯃꯤꯁꯨ ꯁꯤꯗ ꯂꯩꯕ ꯖꯥꯠꯅꯤꯗ, ꯑꯗꯨꯅ ꯑꯗꯨꯝ ꯀꯩꯁꯨ ꯈꯥꯏꯅꯈꯤꯗ꯭ꯔꯦ꯫ ꯃꯃꯥꯗꯨꯅ ꯂꯩꯈꯤꯗ꯭ꯔꯕ ꯃꯇꯨꯡꯗ ꯁꯥꯒꯩ ꯅꯥꯇꯩ ꯃꯌꯥꯝ ꯆꯪꯗꯅ ꯅꯤꯡꯇꯝꯕꯒꯤ ꯃꯄꯥꯕꯨꯡꯁꯦ ꯅꯨꯄꯤ ꯑꯃ ꯊꯤꯅꯕ ꯀꯟꯅ ꯍꯣꯠꯅꯩ꯫ ꯌꯥꯈꯤꯗꯕ ꯃꯆꯥꯅꯨꯄꯥ ꯑꯁꯦ ꯃꯄꯥꯕꯨꯡꯅ ꯌꯥꯝ ꯂꯨꯅ ꯇꯧꯖꯕꯅꯤ꯫ ꯃꯃꯥ ꯋꯥꯠꯂꯕꯅꯤꯅ ꯃꯆꯥꯒꯤ ꯑꯄꯥꯝꯕꯇ ꯄꯤꯅꯕ ꯍꯣꯠꯅꯕ, ꯃꯅꯤꯡ ꯊꯨꯡꯍꯟꯅꯕꯇ ꯍꯣꯠꯅꯖꯕ, ꯃꯃꯤꯡ ꯐꯥꯎꯕ ꯅꯤꯡꯇꯝꯕ ꯊꯣꯟꯈ꯭ꯔꯤꯁꯤꯅꯤ꯫ ꯁꯨꯝ ꯈꯪꯅꯗ꯭ꯔꯤꯉꯩꯗꯅ ꯐꯩ, ꯈꯪꯉꯨꯔꯒꯗꯤ ꯃꯤꯁꯤꯡꯁꯦ ꯃꯥꯒꯤ ꯋꯥꯔꯤ ꯑꯃꯃꯝꯗꯤ ꯂꯣꯏꯅ ꯂꯩꯀꯣ ꯅꯨꯡꯉꯥꯏꯇꯕ꯫ ꯈꯪꯗ꯭ꯔꯦꯗ ꯏꯕꯦꯝꯃ, ꯑꯩꯈꯣꯏꯅ ꯋꯥꯕꯅ ꯂꯥꯏꯔꯗꯨꯅ ꯋꯥꯕ, ꯑꯗꯨꯕꯨ ꯁꯦꯜ ꯐꯅ ꯄꯥꯏꯔꯒꯁꯨ ꯍꯦꯛꯇ ꯅꯨꯡꯉꯥꯏꯔꯅꯤ ꯍꯥꯏꯕ ꯌꯥꯕ ꯅꯠꯇꯦ, ꯃꯥꯒꯤ ꯇꯝꯂꯛꯄ ꯍꯥꯏꯕꯗꯨꯅꯤ꯫ ꯑꯗꯣ ꯏꯅꯦꯒꯤ ꯏꯆꯥꯗꯤ ꯀꯌꯥꯅꯣ? ꯅꯨꯄꯥ ꯑꯃꯒ ꯅꯨꯄꯤ ꯑꯃꯒ ꯈꯛꯇꯅꯤ꯫ ꯅꯨꯄꯤꯁꯨ ꯃꯌꯨꯝ ꯄꯥꯟꯈ꯭ꯔꯦ, ꯅꯨꯄꯥꯁꯨ ꯄꯥꯜꯂꯦ꯫ ꯉꯥꯏꯈꯣꯅꯦꯍꯦ, ꯑꯩꯕꯨ ꯉꯁꯤ ꯂꯥꯛꯄꯗꯒꯤ ꯅꯪ ꯄꯥꯕꯨꯡ ꯎꯗꯦ, ꯉꯟꯅ ꯊꯕꯛ ꯆꯠꯈꯤꯕ꯭ꯔꯣ? ꯆꯠꯊꯣꯛꯈꯤꯗ꯭ꯔꯤꯌꯦ, ꯉꯁꯥꯏꯋꯥꯏ ꯑꯅꯛꯄꯗ ꯂꯩꯔꯝꯒꯅꯤ꯫ ꯋꯥꯔꯤ ꯑꯝꯇ ꯁꯥꯟꯅꯍꯧꯒꯦ ꯇꯧꯕꯅꯤꯅꯦ, ꯊꯕꯛ ꯆꯠꯈꯤꯗ꯭ꯔꯤꯉꯩꯗꯨꯗ ꯍꯜꯂꯛꯑꯕ꯭ꯔꯥ ꯍꯥꯏꯗꯅ ꯍꯥꯏꯐꯦꯠꯇ ꯌꯦꯡꯈꯤꯒꯦꯀꯣ ꯏꯅꯦ꯫ ꯍꯣꯏꯅꯦ꯫ ꯊꯔꯣꯗꯨ ꯃꯄꯥꯟꯗ ꯈꯣꯝꯕꯕꯨ ꯆꯪꯂꯛꯂꯕ꯭ꯔꯥ ꯍꯥꯏꯗꯨꯅ ꯌꯦꯡꯕ ꯊꯣꯛꯈ꯭ꯔꯦ꯫ ꯆꯔꯩꯁꯨ ꯆꯥꯛ ꯏꯁꯤꯡꯗꯨ ꯄꯨꯛꯅꯤꯡ ꯆꯪꯅ ꯊꯣꯡꯉꯤ꯫ ꯑꯁꯨꯝꯅ ꯑꯌꯨꯛ ꯑꯗꯨꯃ ꯂꯣꯏꯁꯤꯟꯈ꯭ꯔꯦ꯫ ꯅꯨꯡꯊꯤꯜꯗꯨ ꯅꯤꯡꯇꯝꯕꯒꯤ ꯀꯥꯗ ꯅꯤꯁꯤꯒ ꯅꯤꯡꯇꯝꯕꯒ ꯐꯝꯂꯤ꯫ ꯀꯌꯥꯗꯤ ꯀꯨꯏꯔꯦ ꯁꯨꯃꯥꯏꯅ ꯐꯝꯃꯤꯟꯅꯗ꯭ꯔꯤꯁꯦ? ꯀꯨꯏꯔꯦ ꯆꯠꯊꯣꯛꯇꯕꯁꯨ꯫ ꯍꯟꯗꯛꯇꯤ ꯀꯣꯏꯕꯃꯨꯛ ꯈꯔ ꯆꯠꯂꯨꯁꯤꯔꯣ? ꯑꯩꯈꯣꯏꯅ ꯀꯣꯏꯗꯕ ꯃꯐꯝꯕꯨ ꯂꯩꯔꯤꯕꯣ? ꯌꯥꯝ ꯊꯤꯅ ꯂꯩ ꯀꯩꯅꯣ ꯑꯗꯨꯏ ꯋꯥꯗꯤ꯫ ꯅꯪ ꯅꯁꯥꯗꯨ ꯑꯣꯏꯔꯤꯉꯩꯗ ꯐꯌꯦꯡꯒꯤ ꯚꯨꯠꯀꯗꯣ ꯑꯝꯇ ꯌꯦꯡꯍꯧꯗ꯭ꯔꯕꯅꯤꯅꯦ꯫ ꯚꯨꯠ ꯐꯥꯎꯕ ꯂꯦꯝꯅ ꯊꯥꯗꯦꯗꯣ ꯇꯧꯔꯤꯅꯤ ꯅꯪꯁꯨ꯫ ꯃꯤ ꯑꯃ ꯂꯥꯛꯈꯤꯕꯅꯤꯅ ꯆꯔꯩꯁꯨ ꯍꯩ ꯃꯍꯤ ꯒ꯭ꯂꯥꯁ ꯑꯅꯤꯈꯛ ꯄꯨꯗꯨꯅ ꯆꯪꯂꯛꯏ꯫ ꯆꯔꯩ ꯎꯕꯗ ꯅꯤꯁꯤꯅ, ꯎꯅꯗꯕ ꯀꯨꯏꯔꯦꯅ ꯉꯥꯛꯇꯪ ꯂꯥꯛꯄꯅꯤ, ꯉꯁꯤꯗꯤ ꯇꯥꯟꯊꯣꯛꯄꯤꯔꯅꯨꯀꯣ, ꯑꯩ ꯑꯗꯨꯝ ꯐꯠꯍꯟꯈꯤꯒꯦꯕ꯫ ꯃꯃꯥꯡꯒꯤ ꯊꯧꯗꯣꯛꯇꯣ ꯆꯔꯩ ꯏꯀꯥꯏꯔꯗꯨꯅ, ꯏꯕꯣ, ꯅꯍꯥꯟ ꯅꯣꯡꯃꯒꯤꯗꯣ ꯁꯥꯎꯅꯨꯀꯣ, ꯗꯗꯥꯒꯤ ꯂꯨꯅ ꯇꯤꯟꯅꯕ ꯃꯃꯥꯟꯅꯕꯅꯦꯗꯣ ꯑꯩ ꯈꯪꯗꯕꯩ ꯇꯧꯕꯅꯦꯕ꯫ ꯍꯣꯏꯗ ꯁꯥꯎꯗꯦꯗ, ꯈꯪꯗꯕꯩ ꯇꯥꯟꯊꯣꯔꯛꯄꯕꯨ ꯀꯩꯅꯣ? ꯄꯨꯔꯥ ꯆꯞꯅꯤꯕ ꯇꯥꯟꯕꯁꯤꯡꯉꯩ꯫ ꯍꯥꯏꯕꯨꯗꯤ ꯍꯥꯏꯕꯅꯤꯗ ꯑꯩ ꯅꯤꯡꯇꯝꯕꯒꯤ ꯃꯃꯥꯟꯅꯕꯅꯦꯅ, ꯑꯗ ꯈꯪꯖꯗꯕꯒꯤ ꯆꯝꯅ ꯒꯦꯠ ꯂꯣꯟꯁꯤꯜꯂꯒ ꯇꯥꯜꯂꯛꯄꯩ ꯋꯥꯅꯤ, ꯀꯩꯁꯨ ꯀꯥꯏꯗꯦꯗ꯫ ꯌꯥꯔꯦ ꯀꯩꯗꯧꯔꯒꯦ ꯅꯨꯄꯥꯅꯁꯣ? ꯆꯟ, ꯍꯩ ꯃꯍꯤꯗꯣ ꯁꯤꯗ ꯊꯅꯝꯃꯨ ꯌꯥꯔꯦ ꯑꯗꯨꯒ꯫ ꯆꯔꯩ ꯍꯩ ꯃꯍꯤꯗꯨ ꯊꯅꯝꯗꯨꯅ, ꯏꯕꯣ, ꯍꯩ ꯃꯍꯤ ꯊꯛꯁꯦ꯫ ꯑꯗꯨꯕꯨꯗꯤ ꯊꯛꯀꯅꯤꯗ, ꯆꯥꯛ ꯆꯥꯁꯦꯅ ꯍꯥꯏꯔꯁꯨ ꯍꯦꯛꯇ ꯌꯥꯕ ꯃꯤꯅꯦ ꯑꯩꯗꯤ꯫ ꯅꯨꯃꯤꯗꯥꯡ ꯆꯥꯛ ꯆꯥꯔꯒ ꯍꯜꯂꯣ, ꯉꯟꯇꯥꯅ ꯊꯣꯡꯒꯦ꯫ ꯍꯥꯏꯔꯝꯂꯒ ꯆꯔꯩ ꯊꯣꯛꯈ꯭ꯔꯦ꯫ ꯀꯅꯥꯅꯣ ꯁꯤꯕꯣ? ꯏꯆꯟꯅꯨꯄꯤꯅꯤ꯫ ꯏ, ꯀꯅꯥꯅ ꯄꯣꯛꯏꯕ? ꯃꯤꯅ ꯄꯣꯛꯇ꯭ꯔꯗꯤ ꯁꯥꯅ ꯄꯣꯛꯀꯗ꯭ꯔꯣ? ꯈꯨꯅꯝꯁꯤꯅ ꯍꯦꯛ ꯊꯥꯖꯤꯜꯂꯛꯀꯅꯤ ꯅꯃꯥꯏꯗꯨꯗ꯫ ꯅꯄꯥꯅ ꯆꯥꯈꯛ ꯂꯩꯕ ꯌꯨꯝꯁꯤꯗ ꯅꯆꯟꯅꯨꯄꯤꯅꯦꯅ ꯑꯃꯃꯨꯛ ꯂꯩꯔꯝꯃꯤ, ꯑꯗꯨꯁꯨ ꯆꯥꯎꯕ, ꯃꯁꯥ ꯅꯪꯐꯝ ꯊꯣꯛꯇ꯭ꯔꯣ ꯁꯤꯗꯤ? ꯖꯩꯒ ꯇꯧꯔꯒ ꯐꯪꯖꯕ ꯏꯆꯟꯅꯤ꯫ ꯑꯣ, ꯑꯗꯨꯗꯤ ꯖꯩꯒꯁꯦꯅꯤ ꯗ꯭ꯔꯧꯄꯗꯤ ꯀꯥꯏꯗꯨ ꯇꯥꯔꯦꯅꯦ꯫ ꯃꯄꯨꯔꯣꯏꯕ ꯃꯉꯥꯗ ꯂꯨꯍꯣꯡꯕꯤꯗꯨ ꯑꯣꯏꯔꯒꯗꯤ ꯑꯩꯅ ꯄꯥꯔꯊ ꯑꯣꯏꯔꯒꯦꯗꯅ꯫ ꯌꯥꯔꯦ ꯑꯣꯖꯥ, ꯈꯤꯇꯪ ꯍꯥꯏꯕꯒ ꯃꯥꯅ ꯍꯦꯛꯇ ꯍꯦꯟꯖꯤꯜꯂꯛꯑꯗꯧꯅꯤ꯫ ꯑꯗꯣ ꯅꯆꯟꯅꯨꯄꯤꯁꯦ ꯃꯁꯛꯇꯤ ꯑꯗꯨꯝ ꯌꯥꯏꯍꯦ꯫ ꯍꯧꯔꯕ? ꯐꯥꯒꯤ ꯅꯠꯇꯤꯌꯦ, ꯅꯆꯟꯅꯨꯄꯤꯁꯦ ꯄꯤꯔꯣ ꯅꯉꯣꯟꯗ꯫ ಶ್ರೀ ಭಗವಾನ್ ಕೃಷ್ಣಗ ಪಾರ್ಥ ಅರ್ಜುನ್ಗಸು ಬೆಸ್ಟ್ ಫ್ರೆಂಡ್ ಒಯ್ರಗ ಕೃಷ್ಣಗಿ ಮಚನ್ ಸುಭದ್ರಾದು ಪಾರ್ಥನ ಲೌಖ್ರಿದನು ಅದು ಖಂಗು ಅದೇದಿ ನಿಸಿನ ಕಿಂಚಾದನಿ ಯೆಂಗು ngasi aigi khutta brahman sidani yeng brahman hapagi papto kayamuk chawge haido wari liro haibro nise nang cholagera nang aina tinabay laira natraga hinduism sandokpa lairo hera wari susumda silu kaino yam nungai bani Hare Krishna oh yari bungo kangdalaw krichi bijagi na upen kai jaw kayam kuina ngang kidawrigena Srimad Bhagavad Gita na chumba lairiki wariga lirakadaw yung wali Sri Krishna na mataw partha na libibado may na chalagera na nisido nungay ba mayaw na makatay Krishna na ibo karigidok yung marurino taro itaw partha nangiching na bukok na ba wariya malibigi ning tamba wangang liba nisigi machendo makuto na mensindo na nahak thami nisinding tambagi kuto in thoklaga noy bukliting ba makay manoy taning din ako no ni sumanda na Sabu kanam daw ini. Sabu sangman ram ni. Pakita ni kay daw lagi dang ba.
ꯐꯥꯒꯤꯗꯨꯅꯤ ꯆꯪꯖꯥꯐꯝ ꯀꯥꯏꯗꯣꯏꯁꯦ ꯑꯁ ꯐꯥꯒꯤꯗꯧꯅꯤ ꯀꯩꯗꯧꯔꯒꯦ ꯅꯪꯅ ꯁꯧꯒꯟꯈꯤꯕꯁꯤꯅ ꯗꯨꯔꯋꯥꯁꯥꯁꯤ ꯃꯉꯥꯏꯔꯦ ꯅꯤꯡꯇꯝꯕ ꯃꯃꯤꯠꯇꯨꯅ ꯅꯤꯁꯤꯗ ꯌꯦꯡꯂꯛꯂꯤꯕ ꯃꯤꯠꯌꯦꯡ ꯑꯗꯨ ꯅꯤꯁꯤꯅ ꯈꯪꯂꯗꯨꯅ ꯑꯃꯨꯛꯁꯨ ꯅꯣꯛꯊꯣꯔꯛꯏ ꯁꯣꯔꯤ ꯃꯨꯅꯤꯗꯦꯕ ꯑꯃꯨꯛ ꯍꯥꯏꯖꯤꯜꯂꯨꯔꯦ ꯍꯤꯟꯗꯨ ꯌꯥꯗꯕ ꯅꯨꯄꯥꯁꯤꯗ ꯁꯦ ꯍꯥꯏꯔꯒ ꯅꯤꯁꯤ ꯍꯩ ꯃꯍꯤ ꯊꯛꯏ ꯅꯤꯡꯇꯝꯕꯁꯨ ꯒ꯭ꯂꯥꯁꯇꯨ ꯄꯥꯏꯈꯠꯂꯤ ꯅꯨꯃꯤꯗꯥꯡ ꯋꯥꯏꯔꯝ ꯇꯥꯁꯤꯜꯂꯛꯄꯗꯨꯗ ꯆꯔꯩ ꯅꯨꯡꯇꯤꯒꯤ ꯇꯧꯖꯕꯒꯨꯝ ꯂꯩ ꯄꯥꯝꯕꯤ ꯈꯔ ꯍꯧꯔꯤꯕꯗꯨ ꯃꯈꯣꯡ ꯁꯦꯡꯕ ꯏꯁꯤꯡ ꯆꯥꯏꯕ ꯇꯧꯗꯨꯅ ꯂꯩ ꯅꯤꯡꯇꯝꯕꯒ ꯆꯔꯩꯒꯁꯨ ꯄꯨꯟꯅ ꯊꯣꯛꯃꯤꯟꯅꯔꯛꯏ ꯃꯤ ꯀꯣꯏꯗꯕ ꯅꯤꯁꯤꯅꯤ ꯆꯔꯩ ꯂꯩꯔꯝꯕꯗꯨꯗ ꯏꯆꯟꯅ ꯇꯥꯟꯗ꯭ꯔꯤꯉꯩꯗ ꯉꯁꯤꯗꯤ ꯆꯜꯍꯧꯔꯒꯦ ꯆꯔꯩꯁꯨ ꯊꯣꯛꯂꯛꯂꯤꯕ ꯑꯅꯤꯗꯨꯗ ꯌꯦꯡꯂꯛꯏ ꯆꯠꯂꯒꯦꯔꯣ ꯆꯥꯛ ꯆꯥꯈꯤꯁꯦ ꯍꯥꯏꯔꯒ ꯌꯥꯔꯦꯗ ꯋꯥꯍꯩꯗꯨꯅ ꯄꯦꯜꯂꯤ ꯄꯤꯖꯅꯤꯡꯗ꯭ꯔꯁꯨ ꯄꯤꯖꯅꯤꯡꯕꯗꯨ ꯃꯥꯜꯂꯤ ꯑꯁ ꯅꯍꯥꯟꯗꯒꯤ ꯑꯗꯨꯝ ꯂꯥꯟꯅ ꯂꯧꯔ ꯂꯩꯔ ꯃꯥꯜꯂꯤ ꯏꯕꯨꯡꯁꯦ ꯑꯁꯦꯡꯕꯒꯤ ꯆꯥꯛ ꯆꯥꯔꯒ ꯍꯜꯂꯣ ꯍꯥꯏꯔꯒ ꯌꯥꯔꯦ ꯀꯩꯗꯧꯕ ꯄꯤꯖꯗꯣꯏꯅꯣ ꯁꯛꯇꯥꯊꯤꯁꯤꯗꯤ ꯆꯥꯛ ꯄꯥꯝꯃꯩ ꯍꯣꯏꯅꯦꯅ ꯆꯥꯖꯅꯤꯡꯗꯦ ꯏꯕꯨꯡꯉꯣ ꯏꯆꯟꯅ ꯄꯤꯖꯅꯤꯡꯕꯁꯤꯗ ꯇꯧꯕꯩ ꯋꯥꯅꯤ ꯏꯆꯟ ꯅꯪꯒꯤ ꯆꯥꯛꯇꯣ ꯍꯣꯔꯦꯟ ꯂꯣꯏꯔꯒ ꯑꯩꯒꯤ ꯁꯔꯨꯛꯇꯣ ꯒꯣꯕꯤꯟꯗꯗ ꯀꯠꯂꯨ ꯑꯗꯨꯅ ꯑꯗꯨꯝ ꯄꯦꯜꯂꯒꯦ ꯆꯔꯩ ꯅꯣꯛꯂꯒ ꯑꯍꯣꯏ ꯑꯗꯨꯃꯥꯏꯅ ꯇꯧꯔꯒꯦ ꯀꯧꯅꯤꯀꯣ ꯏꯆꯟ ಶ್ರೀ ꯒꯣꯕꯤꯟꯗꯗ ꯆꯠꯀꯗꯕ ꯑꯗꯨꯒ ꯅꯪꯅ ಶ್ರೀಮತಿ ꯔꯥꯙꯥꯔꯥꯅꯤ ꯑꯃꯗꯤ ಶ್ರೀ ꯀ꯭ꯔꯤꯁꯅꯒꯤ ꯂꯥꯏꯔꯤꯛ ꯄꯥꯅꯤꯡꯉꯒꯁꯨ ꯑꯩ ꯑꯗꯨꯝ ꯄꯨꯔꯛꯀꯦ ꯌꯥꯔꯦ ꯑꯩꯒ ꯐꯨꯔ ꯇꯥꯟꯗ꯭ꯔꯤꯉꯩꯁꯤꯗ ꯌꯥꯝ ꯊꯨꯅ ꯆꯠꯂꯨꯔꯅꯨ ꯑꯁꯦ ꯍꯥꯏꯗꯨꯅ ꯃꯃꯥꯟꯅꯕ ꯑꯗꯨꯕꯨ ꯒꯦꯠꯂꯣꯝꯗ ꯆꯤꯡꯗꯨꯅ ꯆꯠꯃꯤꯟꯅꯩ ꯗꯗꯥ ꯅꯪꯗꯤ ꯆꯠꯈ꯭ꯔꯅꯨꯀꯣ ꯅꯤꯁꯤꯗ ꯅꯣꯛꯂꯒ ꯅꯤꯡꯇꯝꯕꯗ ꯀꯔꯦꯝꯅꯔꯛꯏ ꯑꯣ ꯅꯤꯡꯇꯝꯕꯔ ꯍꯥꯏꯔꯒ ꯅꯤꯡꯇꯝꯗꯕ ꯑꯣꯏꯔꯝꯃꯕ ꯌꯥꯔꯤ ꯆꯠꯂꯣ ꯈꯪꯉꯤ ꯇꯁꯦꯡꯅ ꯂꯩꯍꯧꯔꯗꯣꯏꯔꯣ ꯅꯪꯒꯤꯁꯦ ꯒꯦꯠ ꯐꯥꯎ ꯊꯤꯟꯗꯣꯛꯑꯗꯤ ꯌꯥꯔꯕ ꯅꯠꯇ꯭ꯔꯣ ꯍꯥꯏꯅ ꯒꯦꯠ ꯐꯥꯎ ꯊꯣꯛꯃꯤꯟꯅꯈꯤ ꯅꯤꯁꯤꯒꯤ ꯒꯥꯔꯤꯁꯨ ꯒꯦꯠꯀꯤ ꯃꯄꯥꯟꯗ ꯈꯥꯝꯂꯝꯕꯅꯤ ꯒꯦꯠ ꯐꯥꯎꯕ ꯅꯤꯁꯤꯕꯨ ꯊꯤꯟꯗꯣꯛꯂꯝꯂꯒ ꯅꯤꯡꯇꯝꯕꯗꯣ ꯑꯃꯨꯛ ꯆꯪꯂꯛꯏ ꯁꯣꯝꯗꯁꯨ ꯅꯤꯁꯤꯅ ꯃꯌꯨꯝꯗ ꯍꯟꯖꯤꯜꯂꯛꯄꯗ ꯃꯃꯥ ꯏꯕꯦꯝꯃ ꯊꯧꯔꯥꯅꯤ ꯗꯦꯕꯔꯥꯅꯤꯗꯨ ꯃꯆꯥ ꯂꯥꯛꯄ ꯉꯥꯏꯗꯨꯅ ꯂꯩꯔꯝꯃꯤ ꯁꯣꯏꯗꯅ ꯉꯥꯡꯂꯅꯤ ꯍꯥꯏꯕꯁꯤ ꯅꯤꯁꯤꯅ ꯍꯥꯟꯅ ꯈꯪꯕꯅ ꯉꯥꯡꯗꯅꯕ ꯀꯔꯤ ꯍꯥꯏꯁꯤꯒꯦ ꯈꯜꯂꯤ ꯀꯗꯥꯏ ꯆꯠꯂꯨꯒꯦ ꯅꯪꯕꯣ ꯅꯨꯃꯤꯠ ꯆꯨꯞꯄꯁꯤꯃ ꯅꯪꯕꯨ ꯀꯗꯥꯏ ꯆꯠꯂꯨꯒꯦ ꯍꯥꯏꯕꯅꯤꯗ ꯁꯥ ꯁꯟ ꯐꯥꯎꯕꯗ ꯃꯇꯝ ꯌꯧꯔꯒꯗꯤ ꯃꯌꯨꯝꯗ ꯑꯗꯨꯝ ꯍꯥꯏꯅꯗꯅ ꯍꯟꯖꯤꯟꯅꯔꯤ ꯅꯠꯇꯦ ꯅꯨꯃꯤꯠ ꯈꯨꯗꯤꯡꯒꯤ ꯈꯌꯥꯠ ꯀꯣꯡꯒꯣꯜ ꯀꯥꯕ ꯃꯈꯩ ꯉꯥꯡꯅꯍꯜꯂꯤꯕꯁꯤꯕꯨ ꯀꯔꯤꯒꯤꯅꯣ ꯍꯥꯏꯕꯅꯦ ꯃꯤ ꯑꯁ ꯃꯥ ꯉꯥꯛꯇꯪ ꯉꯥꯏꯈꯣ ꯀꯩꯗꯧꯔꯒꯦ ꯑꯩꯗꯣ ꯑꯣꯟꯊꯣꯛꯅ ꯅꯨꯡꯉꯥꯏꯇꯕ ꯊꯧꯗꯣꯛ ꯑꯃ ꯊꯦꯡꯅꯔꯨꯔꯦꯕ ꯉꯁꯤꯅ ꯑꯃꯨꯛ ꯀꯔꯤ ꯊꯧꯗꯣꯛ ꯊꯦꯡꯅꯔꯨꯔꯤꯕ ꯅꯨꯡꯇꯤꯒꯤ ꯊꯦꯡꯅꯗꯨꯅ ꯂꯩꯔꯕ ꯑꯣꯏꯗꯕ ꯊꯧꯗꯣꯛ ꯃꯌꯥꯝꯗꯣ ꯅꯪꯕꯨꯗꯤ ꯑꯁꯦꯡꯕ ꯉꯥꯡꯕ ꯅꯨꯃꯤꯠꯇꯅꯦ ꯁꯤꯌꯦꯗꯣ ꯇꯧꯗꯧꯔꯤꯕꯅꯤꯅ ꯍꯥꯏꯕꯤꯗꯦ ꯍꯥꯏꯔꯤꯁꯤꯅꯤꯀꯣ ꯑꯁ ꯃꯤꯅ ꯉꯥꯡꯉꯤꯁꯦ ꯐꯥꯒꯤꯒꯤ ꯇꯥꯏꯞꯇ ꯑꯩꯈꯣꯏ ꯃꯥꯁꯤꯗꯤꯕ ꯃꯤ ꯅꯤꯡꯇꯝꯕ ꯍꯣꯏꯗ ꯅꯨꯄꯤ ꯑꯃ ꯂꯩꯍꯧꯔꯦ ꯃꯁꯛꯀ ꯌꯥꯝꯅ ꯐꯖꯈ꯭ꯔꯖꯥꯠꯅꯤ ꯑꯣ ꯃꯤꯒꯤ ꯌꯨꯝꯗꯨꯗ ꯅꯨꯄꯤ ꯂꯩꯍꯧꯕꯗꯨꯒꯤ ꯅꯪꯅ ꯅꯨꯡꯉꯥꯏꯇ꯭ꯔꯤꯕꯗꯨꯅ ꯀꯔꯤꯒꯤ ꯅꯠꯇꯦ ꯅꯤꯡꯇꯝꯕꯗꯨ ꯅꯨꯄꯤ ꯆꯦꯜꯂꯕ꯭ꯔꯣ ꯀꯗꯥꯏꯗ ꯆꯦꯟꯕꯅꯣ ꯃꯣꯏꯗ ꯂꯩꯍꯧꯔꯤ ꯅꯨꯄꯤꯗꯣ ꯃꯁꯛ ꯐꯖꯩ ꯍꯥꯏꯕ ꯋꯥꯅꯤ ꯄꯨꯔꯥ ꯍꯤꯡꯆꯥꯕꯤꯅꯤꯉꯣ ꯕꯤꯁꯅꯨ ꯍꯧꯖꯤꯛꯀꯥꯟꯒꯤ ꯅꯨꯄꯤ ꯍꯥꯏꯔꯤꯗꯅ ꯄꯨꯔꯥ ꯁꯥꯊꯤ ꯍꯥꯏꯔꯤꯁꯤꯅꯤ ꯃꯗꯨꯏ ꯅꯨꯄꯤꯗꯣ ꯅꯠꯇꯦ ꯀꯩꯗꯧꯔꯦ ꯍꯥꯏꯕꯅꯣꯅꯦ ꯅꯨꯄꯤꯗꯨꯕꯣ ꯑꯗꯨꯏ ꯅꯨꯄꯤꯗꯨꯅ ꯆꯤꯛꯄꯗꯒꯤ ꯅꯤꯡꯇꯝꯕꯒꯤ ꯄꯥꯕꯨꯡꯗꯣ ꯋꯥꯟꯊꯔꯛꯄꯩ ꯋꯥꯅꯤ ꯍꯧꯖꯤꯛꯐꯥꯎ ꯋꯥꯈꯜ ꯇꯥꯍꯧꯗ꯭ꯔꯤ ꯑꯋꯣꯏ ꯇꯥꯅ ꯋꯥꯔꯤꯗꯨ ꯇꯥꯔꯨꯔꯒ ꯊꯣꯛꯄ ꯑꯃ ꯇꯧꯔꯛꯄꯗꯨꯗ ꯗꯦꯕꯔꯥꯅꯤ ꯃꯆꯥꯗ ꯈꯨꯄꯥꯛ ꯑꯃ ꯊꯥꯈꯤ ꯃꯍꯥ ꯆꯟꯗꯥꯟꯁꯤꯗꯤ ꯈꯪꯂꯕ꯭ꯔꯅ ꯕꯤꯁꯅꯨ ꯍꯦꯛ ꯄꯣꯛꯆꯕ ꯃꯆꯥꯁꯤꯗꯕꯨ ꯃꯍꯥ ꯆꯟꯗꯥꯟꯅꯩ ꯆꯟꯗꯥꯟ ꯄꯣꯛꯄꯤ ꯑꯁꯤ ꯍꯥꯏꯔꯝꯗꯨꯅ ꯏꯃꯨꯡꯗ ꯆꯪꯈꯤ ꯗꯦꯕꯔꯥꯅꯤꯁꯨ ꯃꯆꯥꯕꯨ ꯇꯥꯟꯅꯈꯤ ꯍꯩ ꯁꯤꯒꯩꯖꯟ ꯂꯩꯔꯝꯃꯨꯗꯅ ꯅꯪ ꯃꯊꯪꯒꯤ ꯅꯨꯃꯤꯠꯅꯤ ꯈꯣꯝꯕ ꯐꯥꯏꯜ ꯑꯃꯗ ꯄꯨꯛꯅꯤꯡ ꯆꯪꯁꯤꯟꯗꯨꯅ ꯀꯔꯤꯅꯣꯃ ꯀꯟꯅ ꯌꯦꯡꯂꯤ ꯃꯅꯥꯛ ꯑꯗꯨꯗ ꯅꯤꯡꯇꯝꯕꯅ ꯐꯝꯂꯒ ꯅꯤꯡꯉꯥꯏ ꯇꯧꯔꯤ ꯕꯥꯕꯥ ꯅꯣꯡ ꯐꯥꯗꯣꯛ ꯀꯣꯏꯊꯣꯛꯎꯕꯗ ꯀꯌꯥꯝ ꯀꯥꯏꯔꯦ ꯍꯥꯏꯅꯣ ꯅꯍꯥꯟ ꯈꯛꯇ ꯅꯠꯇ꯭ꯔꯣ ꯅꯪꯕꯨ ꯑꯃꯨꯛ ꯍꯟꯅ ꯂꯝ ꯍꯦꯟꯖꯔꯣꯏꯅ ꯍꯥꯏꯈꯤꯕꯗꯣ ꯁꯤꯕꯨ ꯂꯝ ꯍꯦꯟꯕ ꯀꯧꯕ꯭ꯔꯣ ꯕꯥꯕꯥ ꯅꯣꯡꯃꯈꯛ ꯆꯠꯂꯨꯒꯦ ꯇꯧꯕꯅꯤ ꯌꯨꯝꯁꯤꯗ ꯁꯨꯝ ꯂꯩꯃꯟꯗꯅ ꯑꯩ ꯕꯣꯔꯤꯡ ꯌꯥꯝ ꯆꯨꯔꯦꯕ ꯈꯣꯝꯕ ꯃꯆꯥꯗꯗꯤ ꯁꯨꯡꯌꯦꯡ ꯌꯦꯡꯗ ꯇꯥꯅꯤꯡꯗꯦꯀꯣ ꯏꯆꯥ ꯑꯉꯥꯡ ꯃꯆꯥꯗꯧꯅ ꯑꯗꯨꯝꯅ ꯇꯧꯒꯅꯨ ꯕꯥꯕꯥ ꯏꯍꯦ ꯑꯩ ꯊꯕꯛꯁꯤꯃꯇꯪ ꯂꯣꯏꯁꯤꯟꯒꯦ ꯍꯥꯏꯕꯅꯤꯅꯦ ꯕꯥꯕꯥ ꯇꯨꯃꯤꯟ ꯂꯩꯌꯨ ꯍꯥꯏꯕꯅꯤꯅꯦ ꯊꯣꯏꯕ ꯅꯪꯕꯣ ꯑꯩꯈꯣꯏ ꯄꯥꯕꯨꯡꯁꯤ ꯌꯦꯡꯉꯨꯕ ꯈꯣꯝꯕ ꯃꯆꯥꯅ ꯉꯥꯡꯂꯤꯕꯗꯨ ꯀꯩꯁꯨ ꯈꯨꯝꯗꯦ ꯕꯥꯕꯥ ꯅꯨꯡꯉꯥꯏꯔꯣꯏꯗꯧꯔꯤꯗ ꯅꯪꯁꯦ ꯑꯩꯅꯕꯨ ꯍꯥꯏꯔꯗꯤ ꯅꯨꯡꯉꯥꯏꯔꯣꯏ ꯄꯨꯛ ꯍꯧꯒꯠꯇꯨꯅ ꯀꯤꯆꯟꯗ ꯆꯪꯂꯛꯏ ꯆꯔꯩ ꯂꯩꯔꯝꯕꯗꯨꯗ ꯆꯟ ꯅꯪ ꯀꯣꯏꯕ ꯆꯠꯅꯤꯡꯕ꯭ꯔꯣ ꯍꯧꯖꯤꯛꯄꯨ ꯀꯥꯏꯗꯩ ꯀꯣꯏꯕꯅꯣꯗ ꯍꯥꯏꯔꯛꯑꯣ
ꯅꯪꯅ ꯆꯠꯅꯤꯡꯉꯒꯗꯤ ꯄꯨꯗꯣꯏꯅꯤ ꯀꯥꯏꯗꯅꯣꯕ ꯀꯣꯏꯗꯣꯏꯁꯦ ꯈꯪꯗꯦ ꯅꯪꯅ ꯆꯠꯅꯤꯡꯕ ꯃꯐꯝ ꯑꯃ ꯍꯦꯛꯇꯗ ꯁꯦꯡꯕꯩꯔꯣ ꯁꯦꯡꯕꯩꯅꯤ ꯄꯨꯕꯤꯒꯦ ꯌꯥꯕꯖꯥꯠꯅꯤ ꯆꯠꯅꯤꯡꯉꯤ ꯆꯠꯅꯤꯡꯗꯦꯗ ꯀꯣꯛ ꯍꯥꯏꯌꯨ ꯈꯔ ꯆꯠꯅꯤꯡꯉꯤ ꯈꯔ ꯅꯠꯇꯦ ꯃꯤ ꯄꯨꯔꯥ ꯍꯥꯏꯌꯣ ꯃꯤ ꯍꯣꯏ ꯆꯠꯅꯤꯡꯉꯤ ꯑꯣꯀꯦ ꯑꯗꯨꯗꯤ ꯄꯥꯕꯨꯡꯗ ꯍꯥꯏꯅꯔꯣ ꯑꯦ ꯑꯗꯨꯒꯤ ꯑꯣꯏꯔꯦ ꯑꯩꯉꯣꯟꯗ ꯊꯧꯑꯣꯏꯒꯤ ꯇꯧꯔꯤꯁꯤꯗꯤ ꯂꯥꯛꯑꯣ ꯃꯤ ꯑꯩ ꯇꯜꯂꯦ ꯑꯝꯇ ꯍꯥꯏꯅꯧ ꯂꯥꯛꯑꯣ ꯃꯤ ꯅꯪꯕꯣ ꯅꯪꯅ ꯍꯥꯏꯔꯗꯤ ꯄꯥꯕꯨꯡ ꯁꯣꯏꯗꯅ ꯌꯥꯅꯤꯕ ꯑꯩ ꯇꯜꯂꯦ ꯃꯤ ꯅꯕꯨꯛ ꯐꯠꯇ ꯇꯧꯅꯨꯗꯩ ꯅꯪꯅ ꯍꯦꯛ ꯆꯠꯅꯤꯡꯕ ꯃꯐꯝꯗꯨꯗ ꯄꯨꯕꯤꯒꯦꯕ ꯑꯟꯗ꯭ꯔꯣꯗꯔꯣ ꯅꯪ ꯆꯠꯅꯤꯡꯉꯤꯁꯦ ꯆꯠꯅꯤꯡꯗꯦꯗ ꯑꯟꯗ꯭ꯔꯣꯒ ꯑꯝꯇ ꯑꯗꯨꯗꯤ ꯀꯥꯏꯗꯅꯣ ꯅꯪꯅ ꯄꯥꯝꯕ ꯃꯐꯝ ꯑꯃ ꯍꯦꯛꯇ ꯍꯥꯏꯌꯨ ꯃꯥꯅ ꯆꯠꯈꯩ ꯆꯠꯅꯤꯡꯉꯒ ꯃꯤꯉꯣꯟꯗꯒ ꯍꯦꯛ ꯊꯪꯖꯤꯜꯂꯗꯅ ꯑꯣ ꯅꯪꯒꯤꯁꯦ ꯖꯣꯏꯁꯅ ꯔꯤꯖꯣꯔꯠ ꯑꯗꯨ ꯅꯠꯇ꯭ꯔꯥ ꯅꯪ ꯆꯠꯅꯤꯡꯉꯤꯁꯦ ꯑꯩ ꯈꯪꯉꯦꯕ ꯆꯠꯅꯤꯡꯗꯦꯗ ꯑꯗꯨꯒꯨꯝꯕ ꯑꯝꯇ ꯈꯪꯖꯗꯦ ꯑꯣ ꯂꯩꯔꯦ ꯂꯩꯔꯦ ꯂꯪꯒꯣꯜ ꯄꯤꯛꯇ ꯀꯣꯏꯔꯨꯔꯁꯤ ꯅꯪ ꯌꯦꯡꯅꯤꯡꯉꯝꯅꯦꯕ ꯂꯪꯒꯣꯜ ꯄꯤꯛꯇꯣ ꯃꯥꯅ ꯌꯦꯡꯅꯤꯡꯕ ꯉꯥꯛꯇ ꯍꯦꯛ ꯍꯥꯏꯔꯗꯅ ꯑꯗꯣ ꯅꯪ ꯌꯦꯡꯅꯤꯡꯕ ꯑꯃ ꯈꯜꯂꯣ ꯑꯩꯁꯤꯗꯤ ꯀꯣꯏꯕꯁꯦ ꯆꯠꯇ꯭ꯔꯒꯗꯤ ꯁꯨꯡꯌꯥꯃꯛ ꯌꯥꯗ꯭ꯔꯕꯣ ꯌꯨꯝꯗꯒꯤ ꯃꯄꯥꯜ ꯊꯣꯛꯂꯛꯇ꯭ꯔꯤꯁꯦ ꯀꯌꯥꯝ ꯀꯨꯏꯔꯒꯦ ꯌꯦꯡꯉꯨ ꯒꯥꯔꯤꯒ ꯊꯧꯗꯕ ꯌꯥꯝ ꯀꯨꯏꯔꯕꯅꯤ ꯇꯜꯂꯦꯕ ꯑꯩ ꯍꯥꯏꯕꯗꯣ ꯑꯗꯨꯃꯥꯏꯅ ꯇꯧꯅꯨꯗꯩ ꯅꯪꯅ ꯍꯥꯏꯕ ꯄꯥꯕꯨꯡꯅ ꯍꯥꯏꯕ ꯈꯨꯗꯤꯡ ꯑꯩ ꯂꯣꯏꯅ ꯏꯟꯕꯅꯤꯗ ꯅꯤꯡꯇꯝꯕꯒꯤ ꯑꯗꯨꯛ ꯌꯥꯝ ꯆꯠꯆꯅꯤꯡꯕ ꯃꯇꯝ ꯑꯗꯨꯗ ꯆꯔꯩꯁꯨ ꯅꯨꯡꯉꯥꯏꯇ꯭ꯔꯗꯨꯅ ꯍꯣꯏ ꯍꯥꯏꯕꯨꯗꯤ ꯍꯥꯏꯅꯒꯦ ꯑꯗꯣ ꯑꯩ ꯀꯌꯥꯗꯤ ꯆꯠꯅꯤꯡꯗꯦꯕꯨ ꯅꯪ ꯆꯠꯇ꯭ꯔꯗꯤ ꯑꯩ ꯆꯠꯀꯦꯁꯦ ꯁꯨꯡꯌꯥ ꯍꯦꯛ ꯌꯥꯔꯔꯣꯏ ꯄꯥꯕꯨꯡꯅ ꯍꯥꯏꯅꯒꯦꯗꯩ ꯂꯥꯛꯑꯣ ꯍꯥꯏꯅꯧ ꯂꯥꯛꯑꯣ ꯍꯧꯖꯤꯛ ꯅꯠꯇ꯭ꯔꯗꯤ ꯄꯥꯕꯨꯡ ꯊꯕꯛ ꯆꯠꯈ꯭ꯔꯅꯤ ꯆꯥꯛ ꯃꯨꯠꯊꯠꯂꯝꯈꯤꯒꯦ ꯆꯔꯩ ꯆꯥꯛꯇꯨ ꯃꯨꯠꯊꯠꯂꯝꯗꯨꯅ ꯈꯣꯝꯕꯒꯤ ꯃꯅꯥꯛꯇ ꯂꯥꯛꯏ ꯅꯤꯡꯇꯝꯕꯁꯨ ꯌꯥꯎꯅ ꯄꯥꯕꯨꯡ ꯀꯩꯗꯧꯔꯦ ꯀꯔꯤ ꯍꯥꯏꯅꯤꯡꯒꯦꯅꯦ ꯏꯆꯥꯕꯣ ꯄꯥꯕꯨꯡ ꯗꯗꯥꯁꯨ ꯌꯨꯝꯗ ꯁꯨꯝ ꯀꯩꯁꯨ ꯆꯠꯊꯣꯛꯇꯅ ꯂꯩꯔꯛꯏꯁꯦ ꯀꯨꯏꯔꯦ ꯑꯗꯨꯅ ꯅꯣꯡꯃꯈꯛ ꯀꯣꯏꯊꯣꯛꯎꯒꯦ ꯈꯣꯝꯕꯗꯨ ꯃꯆꯥꯅꯨꯄꯥꯗ ꯌꯦꯡꯂꯛꯏ ꯅꯤꯡꯇꯝꯕ ꯎꯄꯥꯏ ꯂꯩꯇ ꯅꯣꯛꯁꯤꯟꯅꯩ ꯑꯉꯥꯡꯁꯤꯗ ꯑꯃꯨꯛ ꯆꯪꯉꯒ ꯉꯥꯡꯅꯔꯨꯔꯤꯕꯅꯤꯅꯦ ꯑꯁ ꯃꯤ ꯏꯆꯟꯅ ꯆꯠꯅꯤꯡꯉꯦ ꯍꯥꯏꯖꯕꯁꯤꯕꯨ ꯀꯩꯅꯣ ꯈꯪꯉꯤ ꯏꯄꯥ ꯂꯣꯏꯅ ꯈꯪꯕꯖꯥꯅꯤꯀꯣ ꯄꯥꯕꯨꯡ ꯑꯩꯅꯁꯨ ꯅꯣꯡ ꯐꯥꯗꯣꯛ ꯆꯠꯂꯨꯔꯁꯦꯅ ꯍꯧꯕ ꯑꯗꯨꯒꯤꯅꯤ ꯆꯠꯂꯨ ꯆꯠꯄ ꯌꯥꯔꯤꯉꯩꯗ ꯆꯠꯀꯗꯕꯅꯤ ꯀꯣꯏꯒꯗꯧꯕꯅꯤ ꯍꯧꯖꯤꯛꯇꯗ ꯅꯤꯡꯇꯝꯕꯗꯨ ꯅꯣꯛꯂꯒ ꯇꯁ ꯑꯗꯨꯅꯤꯗꯅ